Tabisana Taina Mamangidene, Jingila Mamada, Mapane, Mamane, Leishana Gobi, Masamato, Ampazabigo, Tehitaramu Pabi, Matano Beam, the Sulerme, Mapasina, losing Utozaraga, Lizaba, Gon Koraga, at the Mamas in a Lekai Dugi, Laishon Tinson Toba, the Gi, Intalankan Kasim Basiam Hisaba Mamasina, Moisedum, Watapa, the Vita, no I penalizarame, no Madi Mamasina, Leishnas the Harry Bema. Pabuna low super chetkibudo, Chak Charis in a corroy bema, nay. Hoima haga Leishana Silaicon. Edegidi Laga Pabung, Imana Chak Loye, Chak Zan or Rubber Tower Sibao, Lucian Biro Naego. Mapasina. O Pare Lage, Lucialage. O Pabuna Lutu Mise, something young gige. Aduga Pare, Banich Minarisi, Hai Mapabung Sinico. Edegidi Kamaito getting a sagi loose, they star. Nga di amata yaw da bidalin na mayaw le reme mapabong si kang prekangi aregi lesnas ne pabong kay dawrage ne ibe ma nga gi mahota ne yung utu lin na mayaw le reme lu manung sa ista na hai mahoy ni pabong ne esma si hatoke mapabong si na hai kadai egi thang du krai legre ne degi di lesnas ne pabong hatpi rurano maso khoi go mani pabong maso thawai pale bani yarage di pabong hatpi grano thadok pikra sin hai yam nushina lesnas ne hai reba Adagidi Masana Pinino White of the Uber to the Mapabungsin, O Pare and Haraga, Kitang La, Nats like a Hatopi Reboqua, as I Lindsay. Adugulin Dune, a Tumberlin, Namdreba Madi Matik Matona, Labor, Linding Togi Masa, or Bazanida. Adugidi, as I Gilling Togi Masano Padusu no Gisum Chokale Matik Matona Labor, Taibang Migi, Longa, own Mangamba, Sakti Yam Labor, Lin Habido Oirebukomasu. Adagi Leishnazu. Mapung Maray Pare, Masakas Yam Pazare, Hana Pazabatu the Gihena, Ken Pazare. Adagidi Mas, Mayam Sina, Imo Wizaragin, Hiva Mam like Kangra. And the Gilesna Sinadi, Pamzadaba di Mamaga Mapagas at Hatoga Indaba Manago. Ima I Karalega Pangeda, Pabung I Karalega Pangeda, Moina Highness in Avalaido, Aya Kiroida, Sum Haibaco, Sum Latopa, Lesnasina. Ada somda naman kamay tawagay ko. Imoy giyum thang na ba yumamadananek. Matsimana moy nipan labor. Moy nipan sa isa. Moy tarit amana mabung nupang ato oiba. Aduga aton bisina nupi oiba. Nga say Leishana sige longa oy doy niya ba ko. Adu nga say nupim sa dadi masak se iti ko. Togulon nga sa amta khangda ba ko. Taksi ka sige naay da ba haitare. Adu na madi kala iboy re kang abra. Leishana dadi nupa apa ba mayam hay na balai. Maunda na amta lakti gan masa kalaksa sagi mabung tariki atombi macam pisina ade mana sounding man gidana kaimta di tawbang amjada bani na mana Leishana hoigi laudu da ko san khara thajan adagi amot kai khara langsan mana tawri se khanga phattana ba sum sinba ado Leishana hoigi laudu sabagi muhutta moigi laudu inu onjalaga sai ba khanga ada kamai sari no dang sagi laudu dine Masagi Leishana Tadok Piramberlindo, Aduduna dum Senaraga lay, me can am later ganda. Mapabunga, Mamaga, is not do later ganda mano in Shenavi, Kasagi Moilos, Mana Senaraga Labanina, Kasagi Sanjing to the Zanguyatre, Key in a co. Duna Linduna sum Senavira Benina, Sasan, am the Zangmangam Dre, Moigi, low do them. Moigi low has a cara lap nobody dum labor, cara lapna labor, Moigi lows. Masay no beam active in a calib. Carino ne Sanjiva in a moigi low the Tazalamaga, a quick low doing sang aside, Masi Sanjing say, Gapat Kidri no gan man Masamaton the Kanzay because I must have TV no piduna. No madi, no am cantu with them the dings hagi, Linjalatre, no churabaninaco. Masagi masak TV no piduna. Sanje Tadoi, moigi low sister. And the Dilindo later Nisang Zaba Hori, go posing say. No, the kind of churimi, Kangaba. Adaga Masak Tivagi, Mapadon High. Be a Manangusan go Ula, Granny and Hangi Kangaba. Kong di Nebabung, Sidi Sangon the Lera Baniga. Let's now a gillo to Satun, Man, Talagatadu in your toin. Adagi Somdana. No kind of churi, Marak says the Lesnagi Pabungs in a Calico. Saigilo, don't tang ding in Greda, no Zitokal Jurise, Tang Lep Credit Panida and Mass Kalaga lighting. I say that Moyum Tangaba, Topium Tangaba, Nupam, oh, Tatan and a Kore Kamba, Tungandagi, I'm Kauna Kore. Oh, Kay I get them so one hay. Oh, Tadanogi Laudo, Sanjanga Lum Satori, Yaragadi the Tanbirubana Pani, Ajune no can to Manbadu the Netan Bangam the Nalabani, Pause Tatana Tamgin, the Chenjara ini.
ꯑꯣ ꯐꯔꯦ ꯑꯗꯨꯗꯤ ꯇꯥꯗꯅ ꯑꯩ ꯆꯠꯈ꯭ꯔꯒꯦ ꯅꯣꯡꯁꯨ ꯀꯟꯅ ꯆꯨꯔꯦ ꯏꯁꯥꯁꯨ ꯂꯣꯏ ꯆꯣꯠꯄ ꯂꯣꯏꯔꯦ ꯑꯩ ꯌꯨꯝꯗ ꯆꯪꯖꯔꯨꯒꯦꯅ ꯍꯥꯏꯔꯒ ꯉꯁꯥꯏ ꯅꯨꯄꯥꯁꯦ ꯆꯪꯈ꯭ꯔꯦ ꯈꯪꯉꯕ ꯄꯥꯎꯗꯣ ꯇꯝꯃꯝꯃꯒ ꯑꯗꯒꯤꯗꯤ ꯂꯩꯁꯅꯥꯒꯤ ꯄꯥꯕꯨꯡꯁꯤꯅ ꯇꯦꯝꯄꯥꯛ ꯑꯃ ꯎꯞꯁꯜꯂꯒꯀꯣ ꯆꯠꯈ꯭ꯔꯦ ꯈꯪꯕ꯭ꯔꯥ ꯄꯥꯕꯨꯡ ꯑꯩꯁꯨ ꯂꯥꯛꯀꯦꯅ ꯍꯥꯏ ꯏꯕꯦꯝ ꯅꯪꯕꯨ ꯅꯣꯡ ꯌꯥꯝ ꯀꯟꯅ ꯆꯨꯏꯅꯦꯅ ꯍꯥꯏ ꯏꯁ ꯄꯥꯕꯨꯡ ꯍꯣꯔꯦꯟ ꯐꯠꯇꯅꯨꯡꯗ ꯊꯣꯛꯑꯗꯤ ꯅꯨꯡꯉꯥꯏꯇꯦꯅ ꯍꯥꯏꯔꯒ ꯂꯩꯁꯅꯥꯁꯤꯁꯨ ꯏꯟꯅꯔꯛꯑꯦ ꯈꯪꯕ꯭ꯔꯥ ꯑꯣ ꯐꯔꯦ ꯐꯔꯦ ꯂꯥꯛꯑꯣ ꯂꯥꯛꯑꯣ ꯆꯠꯃꯤꯟꯅꯔꯁꯤ ꯄꯥꯕꯨꯡ ꯏꯕꯥꯅꯤ ꯁꯟꯗꯣ ꯇꯥꯟꯃꯤꯟꯅꯔꯨꯁꯦꯅ ꯍꯥꯏ ꯑꯗ ꯃꯕꯥꯅꯤꯁꯦ ꯂꯥꯛꯑꯦ ꯁꯠ ꯂꯥꯛꯑꯦ ꯈꯪꯉꯕ ꯑꯗꯒꯤ ꯉꯁꯥꯏꯒꯤ ꯂꯧꯗꯨ ꯌꯧꯔꯦ ꯂꯧꯗꯨ ꯌꯧꯔꯒ ꯆꯩ ꯑꯃ ꯄꯥꯏꯔꯒ ꯇꯥꯟꯕ ꯍꯧꯔꯛꯑꯦ ꯃꯄꯥ ꯃꯆꯥꯀꯣ ꯇꯥꯡꯈꯠꯄꯤꯔꯛꯑꯦ ꯈꯪꯉꯕ ꯑꯗꯒꯤꯗꯤ ꯇꯥꯟꯕ ꯂꯣꯏ ꯂꯣꯏꯔꯦ ꯌꯨꯝꯗ ꯍꯜꯂꯛꯄꯒꯤ ꯃꯤꯀꯨꯞꯁꯤꯗꯩꯁꯤꯗ ꯅꯣꯡ ꯃꯃꯤꯠ ꯀꯟꯅ ꯈꯥꯛꯂꯛꯑꯒ ꯕ꯭ꯔꯖꯁꯦ ꯀꯟꯅ ꯇꯥꯔꯛꯑꯦꯕ ꯎꯖꯥꯎ ꯑꯃꯒꯤ ꯃꯈꯣꯡꯗ ꯈꯪꯉꯕ ꯎꯁꯦ ꯇꯤꯛꯑꯒ ꯂꯩꯁꯅꯥꯔꯣꯝꯗ ꯁꯨꯝ ꯇꯥꯔꯛꯄ ꯈꯪꯕ꯭ꯔꯥ ꯃꯄꯥꯕꯨꯡꯅ ꯃꯆꯥꯅꯨꯄꯤꯁꯤꯗꯩꯁꯤꯗ ꯅꯟꯈ꯭ꯔꯅꯦꯅ ꯂꯩꯁꯅꯥꯁꯦ ꯕꯛ ꯂꯥꯎꯅ ꯏꯟꯊꯣꯛꯑꯒ ꯂꯩꯁꯅꯥꯁꯦ ꯇꯨꯔꯦ ꯈꯪꯕ꯭ꯔꯥ ꯉꯁꯥꯏꯒꯤ ꯎꯁꯤꯅ ꯃꯣꯏ ꯃꯄꯥꯕꯨꯡꯒꯤ ꯃꯈꯣꯡ ꯑꯅꯤꯃꯛꯁꯤꯗꯩꯁꯤꯗ ꯅꯜꯂꯤ ꯑꯗꯒꯤꯗꯤ ꯂꯩꯁꯅꯥꯁꯦ ꯀꯞꯄꯦ ꯄꯥꯕꯨꯡ ꯍꯥꯏꯔꯒꯀꯣ ꯑꯗꯒꯤꯗꯤ ꯃꯄꯥꯕꯨꯡꯁꯦ ꯋꯥꯟꯊꯈ꯭ꯔꯦ ꯑꯗꯒꯤꯗꯤ ꯃꯄꯥꯕꯨꯡꯅ ꯃꯤꯀꯞ ꯊꯣꯛꯂꯛꯄꯁꯤꯗꯩꯁꯤꯗ ꯐꯃꯨꯡꯗ ꯍꯤꯞꯄꯒ ꯂꯩꯔꯝꯃꯦ ꯃꯄꯥꯕꯨꯡꯁꯦ ꯃꯄꯥꯕꯨꯡꯒꯤ ꯃꯈꯣꯡ ꯑꯅꯤꯃꯛ ꯇꯦꯛꯑꯦ ꯈꯪꯉꯕ ꯆꯠꯄ ꯅꯣꯝꯕ ꯑꯝꯇ ꯌꯥꯗ꯭ꯔꯦ ꯑꯗꯒꯤꯗꯤ ꯃꯃꯥꯁꯨ ꯀꯞꯇꯅ ꯂꯩꯁꯅꯥꯁꯨ ꯀꯞꯇꯅ ꯂꯩꯔꯦꯀꯣ ꯑꯗꯨꯒ ꯃꯄꯥꯕꯨꯡꯁꯤꯅ ꯍꯥꯏꯔꯦ ꯁꯨꯃꯥꯏꯅ ꯁꯨꯝ ꯀꯞ ꯂꯩꯔꯗꯤ ꯌꯥꯔꯣꯏ ꯑꯩꯈꯣꯏ ꯆꯔꯥ ꯍꯦꯜꯂꯅꯤ ꯑꯗꯨꯅꯅꯦ ꯂꯧꯁꯤꯡꯗꯣ ꯌꯦꯡꯁꯤꯟꯅꯕ ꯇꯧ ꯑꯩꯒꯤꯗꯤ ꯀꯩꯝ ꯈꯜꯂꯨꯅꯨ ꯑꯩꯗꯤ ꯐꯃꯨꯡꯗ ꯑꯗꯨꯝ ꯂꯩꯔꯁꯨ ꯌꯥꯏ ꯀꯩꯝ ꯈꯜꯂꯨꯅꯨꯅ ꯍꯥꯏ ꯃꯄꯥꯕꯨꯡꯁꯤꯅꯀꯣ ꯃꯄꯨꯡꯅꯤꯡꯗꯗꯤ ꯅꯨꯡꯉꯥꯏꯖꯗ꯭ꯔꯤꯕꯅꯤ ꯑꯗꯒꯤꯗꯤ ꯃꯃꯥꯅ ꯍꯤꯗꯥꯛ ꯂꯥꯡꯊꯛ ꯇꯧꯗꯅ ꯁꯦꯝꯕꯤꯗꯅ ꯊꯣꯝꯕꯤꯗꯅ ꯇꯧꯋꯦ ꯃꯈꯣꯡꯁꯦꯀꯣ ꯃꯃꯥꯁꯤꯅ ꯅꯣꯡꯉꯥꯟꯗꯩ ꯅꯨꯃꯤꯠ ꯇꯥꯕ ꯑꯗꯨꯝ ꯁꯦꯟꯅ ꯂꯩꯔꯦꯕ ꯃꯄꯥꯁꯤꯅ ꯐꯝ ꯁꯦꯟꯅꯔ ꯂꯩꯔꯕꯅꯤꯅꯀꯣ ꯑꯗꯒꯤꯗꯤ ꯀꯅꯥꯗ ꯇꯥꯔꯛꯀꯦꯗ ꯂꯩꯁꯅꯥꯁꯤꯅ ꯌꯦꯡꯕꯗ ꯇꯥꯔꯛꯑꯦꯕ ꯂꯧꯗꯒꯤ ꯍꯤꯡꯈꯣꯜꯗꯒꯤ ꯃꯥꯅ ꯂꯣꯏ ꯌꯦꯡꯕꯗ ꯇꯥꯔꯛꯑꯦ ꯐꯔꯦ ꯏꯃꯥ ꯄꯥꯕꯨꯡ ꯅꯆꯥ ꯍꯌꯦꯡꯗꯒꯤꯅꯦ ꯂꯧꯒ ꯍꯤꯡꯈꯣꯜꯒꯁꯦ ꯑꯩ ꯌꯦꯡꯁꯤꯟꯖꯔꯒꯦ ꯏꯃꯥꯅꯅꯦ ꯄꯥꯕꯨꯡꯒꯤ ꯁꯦꯕꯥꯗꯣ ꯇꯧꯕꯤꯔꯣ ꯅ ꯍꯥꯏꯔꯦ ꯈꯪꯉꯕ ꯍꯣꯏ ꯐꯔꯦ ꯐꯔꯦ ꯏꯕꯦꯝꯃ ꯏꯃꯥꯅꯅꯦ ꯄꯥꯕꯨꯡꯁꯦ ꯁꯦꯟꯅꯔꯒꯦꯅ ꯍꯥꯏꯔꯦ ꯑꯗꯨꯃꯥꯏꯅ ꯇꯧꯗꯅ ꯌꯥꯅꯔꯦ ꯈꯪꯉꯕ ꯑꯗꯒꯤꯗꯤ ꯂꯩꯁꯅꯥꯁꯦ ꯂꯧ ꯎꯕ ꯆꯠꯂꯦ ꯃꯥꯁꯦ ꯑꯗꯤ ꯉꯟꯇꯥꯅ ꯃꯤ ꯀꯅꯥꯝ ꯍꯧꯒꯠꯅꯗ꯭ꯔꯤꯉꯩꯗ ꯂꯥꯛꯄ ꯁꯤꯗꯩꯁꯤꯗ ꯃꯣꯏꯒꯤ ꯂꯧ ꯃꯔꯛꯁꯤꯗꯩꯁꯤꯗ ꯃꯁꯛ ꯃꯇꯧ ꯌꯥꯝꯅ ꯐꯖꯕ ꯄꯥꯈꯪ ꯑꯃ ꯂꯩꯔꯝꯃꯦꯕꯀꯣ ꯃꯣꯏꯒꯤ ꯂꯧꯁꯦ ꯁꯨꯝ ꯆꯠꯂꯒ ꯁꯨꯝ ꯌꯦꯡ ꯂꯩꯕ ꯑꯗꯨ ꯀꯅꯥ ꯑꯣꯏꯔꯝꯒꯦꯗ ꯉꯁꯥꯏꯒꯤ ꯂꯤꯟꯗꯣ ꯑꯗꯨꯅ ꯑꯣꯟꯕ ꯅꯨꯄꯥ ꯑꯣꯏꯕꯖꯥꯠꯅꯤ ꯈꯪꯉꯕ ꯂꯩꯁꯅꯥꯅ ꯃꯥꯒꯤ ꯊꯋꯥꯏ ꯀꯟꯕꯤꯈꯤꯕꯅꯤꯅꯀꯣ ꯃꯥꯅ ꯑꯗꯨꯝ ꯀꯨꯞꯁꯦꯟꯁꯟꯅꯒ ꯂꯩꯕ ꯑꯗꯨ ꯂꯩꯁꯅꯥ ꯎꯕꯗ ꯃꯥꯁꯦ ꯆꯠꯈ꯭ꯔꯦ ꯉꯁꯥꯏ ꯅꯨꯄꯥꯁꯦꯀꯣ ꯂꯩꯁꯅꯥꯁꯤꯅ ꯈꯜꯂꯛꯏ ꯀꯅꯥꯅꯣꯅꯦ ꯍꯧꯖꯤꯛꯀꯤ ꯅꯨꯄꯥꯗꯣ ꯑꯩꯈꯣꯏ ꯂꯩꯀꯥꯏꯗ ꯑꯩꯈꯣꯏ ꯈꯨꯟꯗ ꯅꯣꯡꯃꯇꯁꯨ ꯎꯗꯦ ꯃꯥꯅ ꯈꯜꯂꯒ ꯂꯩꯖꯍꯧꯏ ꯑꯗꯒꯤꯗꯤ ꯃꯥꯒꯤ ꯁꯨꯐꯝ ꯊꯣꯛꯄ ꯅꯣꯝꯐꯝ ꯊꯣꯛꯄ ꯊꯕꯛꯇꯣ ꯁꯨꯔꯒ ꯍꯟꯈ꯭ꯔꯦ ꯂꯩꯁꯅꯥꯁꯦꯀꯣ ꯑꯗꯒꯤ ꯌꯨꯝ ꯍꯜꯂꯛꯑꯒ ꯂꯩꯁꯅꯥꯁꯤꯅ ꯈꯟꯖꯩꯀꯣ ꯉꯁꯥꯏꯒꯤ ꯅꯨꯄꯥꯗꯣ ꯏꯟꯊꯣꯛꯅ ꯐꯖꯈ꯭ꯔꯦꯗ ꯅ ꯈꯟꯖꯩꯀꯣ ꯃꯥꯅ ꯀꯅꯥꯕꯨ ꯑꯣꯏꯔꯤꯒꯕꯅꯣꯅꯦ ꯀꯥꯏꯅ ꯃꯥꯅ ꯁꯨꯝ ꯈꯟꯖꯔ ꯂꯩꯖꯕꯀꯣ ꯑꯗꯒꯤꯗꯤ ꯃꯊꯪꯒꯤ ꯅꯣꯡꯉꯥꯟꯕꯗꯁꯨ ꯃꯥꯁꯦ ꯉꯟꯇꯥꯅ ꯍꯧꯒꯠꯂꯦ ꯉꯟꯇꯥꯅ ꯍꯧꯒꯠꯂꯒ ꯃꯥꯁꯦ ꯂꯥꯛꯑꯦ ꯉꯁꯥꯏꯒꯤ ꯅꯨꯄꯥꯗꯣ ꯂꯩꯔꯤꯕ꯭ꯔꯥꯅ ꯌꯦꯡꯕꯀꯣ ꯑꯃꯨꯛꯁꯨ ꯉꯁꯥꯏꯒꯤ ꯃꯣꯏꯒꯤ ꯂꯧꯗꯣ ꯀꯣꯏꯔꯒ ꯁꯨꯝ ꯌꯦꯡ ꯂꯩꯔꯝꯃꯤ ꯑꯗꯒꯤ ꯂꯩꯁꯅꯥ ꯎꯕꯗꯒꯤ ꯑꯃꯨꯛꯁꯨ ꯆꯠꯈ꯭ꯔꯦ ꯀꯧꯕ ꯅꯪꯍꯧꯗ꯭ꯔꯦ ꯂꯩꯁꯅꯥꯁꯤꯅꯀꯣ ꯑꯗꯒꯤꯗꯤ ꯃꯥꯒꯤ ꯊꯕꯛ ꯏꯟꯈꯥꯡꯗꯣ ꯑꯃꯨꯛ ꯇꯧꯐꯝ ꯊꯣꯛꯄꯗꯣ ꯇꯧꯔꯒ ꯑꯃꯨꯛ ꯍꯟꯈ꯭ꯔꯦ ꯂꯩꯁꯅꯥꯁꯦ ꯑꯗꯒꯤꯗꯤ ꯃꯊꯪꯒꯤ ꯃꯥꯁꯦ ꯅꯣꯡꯉꯥꯟꯕꯁꯦ ꯉꯥꯏ ꯉꯝꯗ꯭ꯔꯦ ꯂꯩꯁꯅꯥꯁꯦꯀꯣ ꯍꯌꯦꯡꯗꯤ ꯁꯣꯏꯗꯅ ꯀꯧꯔꯒꯦ ꯀꯗꯥꯏꯗꯒꯤꯅꯣ ꯀꯃꯥꯏꯅ ꯇꯧꯕꯅꯣꯅ ꯃꯃꯤꯡ ꯃꯊꯥ ꯁꯣꯏꯗꯅ ꯍꯪꯍꯧꯔꯒꯦꯅ ꯈꯜꯂꯦ ꯂꯩꯁꯅꯥꯁꯤꯅꯀꯣ ꯈꯔ ꯉꯜꯂꯞ ꯍꯧꯒꯠꯂꯦ ꯍꯥꯟꯅꯒꯤ ꯆꯥꯡꯗꯨꯗꯒꯤ ꯈꯔ ꯉꯜꯂꯞ ꯍꯧꯒꯠꯂꯒ ꯃꯥꯁꯦ ꯂꯥꯛꯑꯦ ꯂꯥꯛꯑꯒ ꯉꯁꯥꯏꯒꯤ ꯅꯨꯄꯥꯗꯣ ꯑꯃꯨꯛꯁꯨ ꯆꯠ ꯂꯩꯔꯝꯃꯦ ꯂꯩꯁꯅꯥꯁꯤ ꯎꯕꯗ ꯉꯁꯥꯏꯒꯤ ꯅꯨꯄꯥꯗꯣ ꯆꯠꯀꯦ ꯇꯧꯋꯦꯕꯀꯣ ꯆꯠꯀꯦ ꯇꯧꯕꯗꯨꯗ ꯂꯩꯁꯅꯥꯁꯤꯅ ꯏꯕꯨꯡ ꯑꯝꯇ ꯉꯥꯏꯕꯤꯈꯣꯕ ꯍꯥꯟꯅ ꯍꯥꯏ ꯑꯗ ꯅꯨꯄꯥꯁꯦ ꯂꯦꯞꯄꯦ ꯉꯁꯥꯏꯒꯤ ꯂꯤꯟꯅ ꯑꯣꯟꯕ ꯅꯨꯄꯥꯗꯨꯅꯤꯀꯣ ꯂꯤꯟꯒꯤ ꯅꯤꯡꯊꯧꯒꯤ ꯃꯆꯥ ꯅꯨꯄꯥꯗꯣ ꯂꯩꯁꯅꯥꯁꯦ ꯂꯥꯛꯄ ꯉꯥꯏꯔꯦ ꯃꯥꯁꯦ ꯂꯦꯞꯄꯦ ꯈꯪꯂꯦꯞ ꯂꯦꯞꯄꯦ ꯏꯕꯨꯡ ꯀꯔꯤ ꯊꯕꯛꯀꯤꯅꯣ ꯅꯨꯡꯇꯤꯒꯤ ꯁꯨꯝ ꯂꯩꯕꯤꯔꯝꯃꯦ ꯑꯩꯈꯣꯏꯒꯤ ꯂꯧꯁꯤꯗꯩꯁꯤꯗ ꯑꯇꯩ ꯃꯐꯝꯗꯗꯤ ꯁꯨꯡꯊꯦꯡ ꯊꯦꯡꯅꯗꯦ ꯏꯕꯨꯡꯁꯦ ꯑꯩꯈꯣꯏꯒꯤ ꯂꯧ ꯃꯌꯥꯁꯤꯗ ꯁꯨꯝ ꯅꯨꯡꯇꯤꯒꯤ ꯊꯦꯡꯅꯩ ꯀꯔꯤ ꯇꯧꯕ ꯌꯥꯎꯖꯥꯅꯣ ꯏꯕꯨꯡꯅ ꯁꯨꯝ ꯍꯪꯖꯕꯅꯤ ꯋꯥꯈꯜ ꯂꯥꯟꯅ ꯈꯟꯕꯤꯒꯅꯨꯅ ꯍꯥꯏ ꯂꯩꯁꯅꯥꯁꯤꯅꯀꯣ ꯏꯆꯟ ꯑꯇꯩ ꯂꯧꯁꯤꯗꯒꯤ ꯅꯣꯏꯒꯤ ꯂꯧꯁꯤꯅ ꯏꯐ ꯐꯖꯩ ꯑꯁꯪ ꯑꯃꯥꯟꯁꯦ ꯅꯣꯏꯒꯤ ꯂꯧꯁꯤꯅ ꯌꯦꯡꯕ ꯁꯨꯝ ꯅꯨꯡꯉꯥꯏꯗꯅ ꯁꯨꯝ ꯑꯩꯅ ꯑꯀꯣꯏꯕꯁꯤ ꯁꯨꯝ ꯀꯣꯏ ꯁꯥꯟꯅꯕꯅꯤꯅ ꯍꯥꯏ ꯈꯪꯉꯕ ꯉꯁꯥꯏꯒꯤ ꯂꯤꯟꯒꯤ ꯅꯤꯡꯊꯧꯒꯤ ꯃꯆꯥꯅꯨꯄꯥꯁꯤꯅ ꯑꯣꯅ ꯍꯥꯏꯌꯦ ꯂꯩꯁꯅꯥꯁꯤꯅ ꯑꯗꯣ ꯂꯧ ꯎꯕꯁꯤꯕꯨ ꯅꯪꯅ ꯂꯥꯛꯏꯔꯣꯅ ꯍꯥꯏ ꯉꯁꯥꯏꯒꯤ ꯅꯨꯄꯥꯁꯤꯅꯀꯣ ꯑꯧ ꯏꯕꯨꯡ ꯑꯩꯅ ꯂꯥꯛꯆꯔꯤꯅꯦ ꯄꯥꯕꯨꯡꯗꯣ ꯃꯈꯣꯡ ꯇꯦꯛꯄꯗꯒꯤ ꯆꯠꯄ ꯅꯣꯝꯕ ꯌꯥꯗꯕꯗꯒꯤ ꯑꯩꯅ ꯑꯣꯏꯅ ꯂꯧꯁꯤ ꯌꯦꯡꯁꯤꯟꯕ ꯂꯥꯛꯏꯅꯤ ꯏꯕꯨꯡꯅ ꯍꯥꯏ ꯑꯁ ꯑꯗꯨꯗꯤ ꯋꯥꯔꯝꯃꯅꯤꯕꯣ ꯑꯗꯨꯗꯤ ꯏꯆꯟꯒꯤ ꯃꯇꯦꯡ ꯄꯥꯡꯕꯤꯒꯦꯅ ꯉꯁꯤꯗꯒꯤꯅ ꯍꯥꯏ ꯈꯪꯉꯕ ꯃꯇꯦꯡ ꯄꯥꯡꯕꯤꯒꯦꯅ ꯍꯥꯏꯕꯗ ꯑꯣ ꯌꯥꯏ ꯏꯕꯨꯡ ꯄꯥꯡꯕꯤꯌꯨꯅ ꯍꯥꯏ ꯑꯗꯒꯤꯗꯤ ꯂꯧ ꯄꯦꯡꯕ ꯅꯥꯄꯤ ꯐꯣꯏꯕ ꯃꯌꯥꯝꯁꯦ ꯃꯇꯦꯡ ꯄꯥꯡꯕꯤꯔꯦꯅ ꯈꯪꯉꯕ ꯉꯁꯥꯏꯒꯤ ꯅꯤꯡꯊꯧꯒꯤ ꯃꯆꯥꯅꯨꯄꯥꯁꯤꯅ ꯑꯗꯒꯤꯗꯤ ꯊꯕꯛꯇꯣ ꯃꯤ ꯑꯅꯤꯅ ꯁꯨꯔꯕꯅꯤꯅ
ꯊꯕꯛꯁꯦ ꯈꯨꯃꯥꯡ ꯌꯥꯝ ꯆꯥꯎꯁꯟꯕ ꯃꯥꯒ ꯌꯥꯎꯔꯕꯅꯤꯅ ꯉꯟꯇꯥꯅ ꯂꯣꯏꯊꯣꯛꯈ꯭ꯔꯦ ꯊꯕꯛꯁꯦ ꯂꯣꯏꯔꯕꯅꯤꯅ ꯑꯩ ꯑꯃꯨꯛ ꯆꯠꯈ꯭ꯔꯒꯦ ꯍꯌꯦꯡ ꯑꯃꯨꯛ ꯊꯦꯡꯅꯔꯁꯤꯅ ꯍꯥꯏꯌꯦ ꯉꯁꯥꯏꯒꯤ ꯅꯨꯄꯥꯁꯤꯅꯀꯣ ꯑꯣ ꯐꯔꯦ ꯐꯔꯦꯅ ꯍꯥꯏꯔꯒ ꯉꯁꯥꯏꯒꯤ ꯂꯩꯁꯅꯥꯁꯤꯁꯨ ꯉꯟꯇꯥꯅ ꯆꯠꯈ꯭ꯔꯦ ꯉꯟꯇꯥꯅ ꯂꯣꯏꯔꯕꯅꯤꯅ ꯊꯕꯛꯇꯣ ꯃꯌꯨꯝ ꯌꯧꯔꯦ ꯂꯩꯁꯅꯥꯁꯦ ꯃꯌꯨꯝ ꯌꯧꯔꯒ ꯏꯃꯥ ꯆꯥꯛ ꯂꯣꯏꯔꯕ꯭ꯔꯥꯅ ꯍꯥꯏꯌꯦ ꯂꯩꯁꯅꯥꯁꯤꯅ ꯉꯁꯤꯗꯤ ꯏꯟꯊꯣꯛ ꯊꯨꯏꯅ ꯏꯕꯦꯝꯃ ꯅꯍꯥꯟꯒꯩ ꯍꯜꯂꯛꯄꯒꯤ ꯃꯇꯝꯒ ꯃꯥꯟꯅꯗꯦ ꯀꯔꯤ ꯇꯧꯔꯦꯅ ꯍꯥꯏ ꯑꯗꯒꯤꯗꯤ ꯂꯩꯁꯅꯥꯅ ꯄꯥꯎꯗꯣ ꯂꯣꯏ ꯇꯝꯃꯦ ꯈꯪꯉꯕ ꯉꯁꯥꯏꯒꯤ ꯄꯥꯈꯪꯗꯨꯅ ꯏꯃꯥ ꯃꯇꯦꯡ ꯄꯥꯡꯕꯤꯔꯛꯄꯗꯒꯤ ꯊꯕꯛꯇꯣ ꯉꯟꯇꯥꯅ ꯂꯣꯏꯗꯅ ꯈꯨꯃꯥꯡ ꯆꯥꯎꯁꯟꯗꯅ ꯌꯥꯡꯁꯟꯗꯅ ꯉꯟꯇꯥꯅ ꯍꯜꯂꯛꯄꯅꯤ ꯏꯃꯥꯅ ꯍꯥꯏ ꯑꯣ ꯐꯔꯦ ꯐꯔꯦꯅ ꯍꯥꯏ ꯃꯃꯥꯁꯤꯅ ꯑꯣꯍꯣ ꯑꯩ ꯆꯥꯛ ꯂꯣꯏꯁꯤꯜꯂꯒꯦ ꯏꯃꯥ ꯏꯆꯥ ꯑꯩꯈꯣꯏ ꯑꯍꯨꯝ ꯆꯥꯃꯤꯟꯅꯔꯁꯤ ꯍꯥꯏ ꯈꯪꯉꯕ ꯑꯗꯒꯤꯗꯤ ꯑꯗꯨꯃꯥꯏꯅ ꯁꯨꯝ ꯉꯁꯥꯏꯒꯤ ꯂꯤꯟꯒꯤ ꯅꯤꯡꯊꯧꯒꯤ ꯃꯆꯥꯅꯨꯄꯥꯗꯨꯅ ꯃꯇꯦꯡ ꯄꯥꯡꯕꯤꯗꯅ ꯂꯩꯁꯅꯥꯒ ꯊꯕꯛꯁꯦ ꯁꯨꯝ ꯅꯨꯡꯇꯤꯒꯤ ꯁꯨꯝ ꯑꯗꯒꯤꯗꯤ ꯐꯧ ꯃꯨꯜꯂꯛꯇꯅ ꯂꯧ ꯈꯥꯎꯔꯒ ꯌꯩꯕꯒꯤ ꯃꯇꯝꯁꯤ ꯌꯧꯔꯛꯑꯦ ꯈꯪꯉꯕ ꯑꯗꯒꯤꯗꯤ ꯂꯩꯁꯅꯥꯁꯤꯅ ꯃꯄꯥꯕꯨꯡꯁꯤꯗ ꯄꯥꯎꯁꯦ ꯇꯝꯃꯤ ꯄꯥꯕꯨꯡ ꯐꯧꯁꯤꯡꯁꯦ ꯃꯨꯜꯂꯦ ꯌꯩꯕ ꯈꯥꯎꯕ ꯃꯇꯝ ꯌꯧꯔꯛꯀꯗꯧꯔꯦ ꯍꯌꯦꯡ ꯍꯪꯆꯤꯠꯇꯤ ꯈꯥꯎꯕ ꯌꯩꯕ ꯌꯥꯔꯅꯤ ꯀꯔꯝꯍꯥꯏꯅ ꯇꯧꯁꯤꯒꯦ ꯄꯥꯕꯨꯡꯅ ꯍꯥꯏ ꯃꯤ ꯈꯔ ꯅꯦꯛꯀꯗ꯭ꯔꯥꯅ ꯑꯩꯈꯣꯏꯒꯤ ꯊꯪꯅꯕꯒꯤ ꯏꯃꯨꯡꯁꯦ ꯃꯣꯏ ꯃꯆꯤꯟ ꯃꯅꯥꯎ 7 ꯂꯩꯕꯗꯣ ꯑꯗꯩꯗ ꯍꯥꯏꯔꯒ ꯑꯝꯇꯪ ꯌꯦꯡꯁꯤ ꯅꯄꯥꯕꯨꯡꯗꯤ ꯆꯠꯄꯗꯨ ꯅꯨꯡꯉꯥꯏꯇ꯭ꯔꯕꯅꯤꯅ ꯅꯪ ꯑꯝꯇꯪ ꯍꯥꯏꯔꯨꯆꯣꯅ ꯍꯥꯏ ꯈꯪꯉꯕ꯭ꯔꯥ ꯂꯩꯁꯅꯥꯁꯤꯗ ꯃꯄꯥꯁꯤꯅ ꯐꯅꯤ ꯄꯥꯕꯨꯡ ꯑꯩ ꯍꯥꯏꯖꯔꯨꯒꯦꯅ ꯍꯥꯏꯔꯒ ꯂꯩꯁꯅꯥꯁꯤ ꯂꯥꯛꯑꯦ ꯍꯣꯏ ꯏꯕꯨꯡ 7 ꯂꯩꯕ꯭ꯔꯣꯅ ꯍꯥꯏ ꯈꯪꯕ꯭ꯔꯥ ꯑꯗꯒꯤꯗꯤ ꯂꯩꯌꯦ ꯂꯩꯁꯅꯥ ꯀꯔꯤ ꯍꯥꯏꯒꯦ ꯏꯆꯟꯕꯣꯅ ꯍꯥꯏ ꯏꯕꯨꯡ 7 ꯑꯩꯈꯣꯏꯒꯤ ꯂꯧꯗꯣ ꯈꯥꯎꯕ ꯌꯩꯕ ꯌꯥꯔꯛꯀꯗꯧꯔꯦ ꯌꯥꯔꯒꯗꯤ ꯍꯌꯦꯡ ꯍꯪꯆꯤꯠꯁꯦ ꯅꯆꯟꯒꯤ ꯃꯇꯦꯡ ꯑꯝꯇ ꯄꯥꯡꯕꯤꯌꯨꯕꯥꯅ ꯍꯥꯏ ꯈꯪꯕ꯭ꯔꯥ ꯑꯗ ꯃꯕꯨꯡꯁꯤꯅ ꯍꯣꯏꯅ ꯍꯥꯏꯒꯦ ꯇꯧꯕꯒ ꯉꯁꯥꯏꯒꯤ ꯃꯆꯟꯅꯨꯄꯤ ꯑꯇꯣꯝꯕꯤꯗ ꯊꯣꯛꯂꯛꯑꯦ ꯈꯪꯕ꯭ꯔꯥ ꯌꯥꯔꯣꯏ ꯑꯩꯈꯣꯏꯒꯤꯁꯨ ꯍꯌꯦꯡ ꯍꯪꯆꯤꯠ ꯈꯥꯎꯗꯣꯏꯅꯤ ꯌꯩꯗꯣꯏꯅꯤ ꯌꯥꯔꯣꯏ ꯀꯅꯥꯅꯣꯝꯃ ꯌꯦꯡꯖꯔꯨꯁꯣꯅ ꯍꯥꯏ ꯈꯪꯕ꯭ꯔꯥ ꯑꯗꯒꯤꯗꯤ ꯂꯩꯁꯅꯥꯁꯤ ꯅꯨꯡꯉꯥꯏꯇ ꯍꯜꯂꯛꯑꯦ ꯅꯨꯡꯉꯥꯏꯇ ꯍꯜꯂꯛꯑꯒ ꯃꯄꯥꯕꯨꯡꯁꯤꯗ ꯇꯝꯃꯦ ꯄꯥꯕꯨꯡ ꯃꯣꯏꯁꯨ ꯍꯌꯦꯡ ꯍꯪꯆꯤꯠ ꯂꯧ ꯈꯥꯎꯕ ꯌꯩꯕ ꯇꯧꯒꯅꯤ ꯑꯗꯨꯅ ꯃꯇꯦꯡ ꯄꯥꯡꯕꯤꯌꯨ ꯍꯥꯏꯕ ꯌꯥꯔꯛꯇ꯭ꯔꯦ ꯄꯥꯕꯨꯡꯅ ꯍꯥꯏ ꯃꯄꯥꯕꯨꯡꯁꯤꯅ ꯍꯥꯏꯔꯦ ꯐꯔꯦ ꯑꯗꯨꯗꯤꯅꯦ ꯅꯣꯡ ꯅꯤꯅꯤ ꯂꯩꯔꯒ ꯃꯣꯏꯒꯤ ꯂꯧꯗꯣ ꯌꯩꯕ ꯈꯥꯎꯕ ꯂꯣꯏꯔꯒ ꯑꯩꯈꯣꯏꯒꯤ ꯑꯃꯨꯛ ꯌꯩꯕꯤꯅꯕꯅ ꯍꯥꯏꯖꯔꯒ ꯂꯣꯏꯔꯦꯁꯦ ꯏꯆꯥꯁꯤꯗꯤ ꯀꯩꯝ ꯈꯜꯂꯨꯅꯨꯅ ꯍꯥꯏ ꯃꯄꯥꯁꯤꯅꯀꯣ ꯂꯩꯁꯅꯥꯁꯤꯗ ꯑꯗꯒꯤꯗꯤ ꯅꯣꯡꯉꯥꯜꯂꯒ ꯂꯧꯗ ꯂꯥꯛꯑꯒ ꯃꯥꯁꯦ ꯅꯨꯡꯉꯥꯏꯇ ꯁꯨꯝ ꯐꯝ ꯂꯩꯔꯦ ꯉꯁꯥꯏꯒꯤ ꯂꯤꯟꯒꯤ ꯅꯤꯡꯊꯧꯒꯤ ꯃꯆꯥꯅꯨꯄꯥꯗꯣ ꯂꯥꯛꯑꯦ ꯂꯩꯁꯅꯥ ꯀꯩꯗꯧꯔꯦ ꯉꯁꯤꯗꯤ ꯅꯊꯋꯥꯏ ꯏꯅꯨꯡ ꯅꯨꯡꯉꯥꯏꯇꯅ ꯂꯩꯕ ꯃꯥꯜꯂꯤꯗꯥꯅ ꯍꯥꯏ ꯏꯕꯨꯡ ꯑꯩꯈꯣꯏꯒꯤ ꯂꯧꯁꯦ ꯈꯥꯎꯕ ꯌꯩꯕ ꯌꯥꯕ ꯃꯇꯝ ꯌꯧꯔꯛꯑꯕꯅꯤ ꯑꯗꯣ ꯉꯁꯥꯏꯁꯦ ꯄꯥꯕꯨꯡꯅ ꯑꯩꯈꯣꯏꯒꯤ ꯌꯨꯝꯊꯪꯅꯕ ꯏꯕꯨꯡ 7 ꯑꯃ ꯂꯩ ꯃꯣꯏꯒꯤ ꯌꯨꯝꯗ ꯃꯇꯦꯡ ꯄꯥꯡꯕꯤꯌꯨꯅ ꯍꯥꯏꯖꯔꯨꯕꯗꯅꯦ ꯃꯣꯏꯒꯤ ꯃꯆꯟꯅꯨꯄꯤꯗꯨꯅ ꯆꯣꯡꯊꯣꯔꯛꯑꯒ ꯌꯥꯔꯣꯏ ꯃꯣꯏꯒꯤ ꯌꯩꯗꯣꯏꯅꯤ ꯃꯇꯦꯡ ꯄꯥꯡꯕ ꯉꯝꯃꯣꯏꯅ ꯍꯥꯏꯔꯛꯏ ꯑꯗꯨꯒꯤ ꯑꯣꯏꯔꯦ ꯀꯩꯝ ꯈꯜꯂꯨꯅꯨꯁꯦ ꯍꯌꯦꯡꯅꯦ ꯂꯧ ꯌꯩꯒꯗꯕ ꯄꯣꯠꯆꯩꯁꯤꯡꯗꯣ ꯑꯗꯨꯗꯪ ꯄꯣꯔꯛꯎ ꯏꯕꯥꯅꯤꯅ ꯑꯗꯨꯝ ꯌꯩꯁꯤ ꯀꯩꯁꯨ ꯈꯜꯂꯨꯅꯨ ꯑꯩ ꯃꯇꯦꯡ ꯄꯥꯡꯕꯤꯒꯦꯅ ꯍꯥꯏꯌꯦ ꯈꯪꯉꯕ ꯑꯗꯒꯤꯗꯤ ꯃꯥꯁꯦ ꯍꯔꯥꯎꯔꯦ ꯂꯩꯁꯅꯥꯁꯦ ꯍꯔꯥꯎꯔꯦ ꯃꯃꯥꯁꯤꯗ ꯇꯝꯃꯤ ꯏꯃꯥ ꯑꯩꯈꯣꯏ ꯂꯧ ꯈꯥꯎꯕ ꯌꯩꯕꯒꯤꯗோ ꯀꯩꯝ ꯈꯜꯂꯨꯔꯅꯨꯅ ꯍꯥꯏꯔꯦ ꯑꯩꯅ ꯍꯦꯛ ꯊꯦꯡꯅꯕ ꯏꯕꯨꯡꯗꯣ ꯃꯥꯅ ꯍꯦꯛ ꯈꯥꯎꯕꯒ ꯌꯩꯕꯒ ꯇꯧꯕꯤꯒꯦ ꯃꯥꯅ ꯃꯇꯦꯡ ꯄꯥꯡꯕꯤꯒꯦ ꯑꯩꯈꯣꯏꯒꯤ ꯄꯣꯠꯆꯥꯛꯇꯨꯗꯪ ꯂꯥꯡꯉꯣꯅ ꯍꯥꯏꯔꯛꯏꯅ ꯍꯥꯏ ꯃꯃꯥꯁꯤꯅ ꯆꯤꯡꯅꯔꯦ ꯈꯪꯕ꯭ꯔꯥ ꯇꯥꯏꯕꯪ ꯃꯤ ꯑꯣꯏꯔꯝꯗꯧ ꯃꯥꯟꯗꯦꯕꯨ ꯃꯁꯤꯅ ꯃꯥꯅ ꯈꯜꯂꯦ ꯈꯪꯕ꯭ꯔꯥ ꯇꯥꯏꯕꯪ ꯃꯤꯅ ꯇꯧꯕ ꯉꯝꯒꯗꯕ ꯊꯕꯛ ꯅꯠꯇꯦ ꯃꯥꯅ ꯍꯥꯏꯔꯤꯕꯁꯤ ꯃꯁꯤ ꯍꯌꯦꯡ ꯑꯝꯇꯪ ꯆꯥꯌꯦꯡ ꯇꯥꯔꯦꯅ ꯃꯃꯥꯁꯤꯅ ꯈꯜꯂꯦ ꯈꯪꯕ꯭ꯔꯥ ꯃꯃꯥꯁꯤꯅ ꯍꯤꯗꯥꯛ ꯑꯃ ꯁꯦꯝꯃꯦ ꯑꯩꯈꯣꯏꯒꯤ ꯇꯥꯏꯕꯪ ꯃꯤꯔꯥ ꯇꯥꯏꯕꯪ ꯃꯤ ꯅꯠꯇꯕ꯭ꯔꯥꯅ ꯌꯦꯡꯕꯒꯤꯀꯣ ꯇꯥꯏꯕꯪ ꯃꯤ ꯑꯣꯏꯔꯒꯗꯤ ꯀꯩꯁꯨ ꯇꯧꯔꯔꯣꯏꯗꯣ ꯇꯥꯏꯕꯪ ꯃꯤ ꯑꯣꯏꯔꯝꯗ꯭ꯔꯒꯗꯤ ꯃꯥꯁꯦ ꯁꯤꯗꯣꯏꯕ ꯈꯪꯕ꯭ꯔꯥ ꯑꯗꯨꯒꯤ ꯍꯤꯗꯥꯛ ꯑꯃ ꯁꯦꯝꯃꯦ ꯃꯥꯅ ꯀꯔꯝꯕ ꯍꯤꯗꯥꯛꯅꯣꯗ ꯇꯥꯏꯕꯪ ꯃꯤꯅ ꯆꯥꯔꯒꯗꯤ ꯀꯩꯁꯨ ꯇꯧꯔꯣꯏꯗꯕ ꯇꯥꯏꯕꯪ ꯃꯤ ꯅꯠꯇꯕꯅ ꯆꯥꯔꯒꯗꯤ ꯃꯥꯁꯦ ꯇꯞꯅ ꯁꯨꯝ ꯁꯤꯔꯛꯀꯗꯣꯏꯕꯀꯣ ꯑꯗꯨꯃꯥꯏꯅ ꯇꯧꯕ ꯍꯤꯗꯥꯛ ꯑꯃ ꯁꯦꯝꯃꯤ ꯑꯗꯒꯤꯗꯤ ꯅꯣꯡꯉꯥꯜꯂꯒ ꯉꯁꯥꯏꯒꯤ ꯃꯥꯅ ꯁꯦꯝꯃꯤꯕ ꯍꯤꯗꯥꯛꯁꯦ ꯃꯆꯥꯅꯨꯄꯤꯒꯤ ꯆꯥꯛ ꯏꯟꯁꯥꯡꯁꯤꯗ ꯂꯣꯏ ꯍꯥꯞꯆꯜꯂꯦꯕ ꯑꯗꯨꯒ ꯍꯥꯏꯔꯦ ꯃꯆꯥꯅꯨꯄꯤꯁꯤꯗ ꯏꯕꯦꯝꯃ ꯑꯩꯗꯤ ꯄꯥꯕꯨꯡ ꯁꯦꯟꯅꯍꯧꯔꯒꯦ ꯅꯪꯒꯤ ꯅꯕꯨꯡꯗꯨꯅ ꯃꯇꯦꯡ ꯄꯥꯡꯕꯤꯒꯦ ꯍꯥꯏꯔꯕꯅꯤꯅ ꯃꯥꯅ ꯂꯣꯏꯅꯃꯛ ꯉꯝꯅꯤ ꯍꯥꯏꯔꯕꯅꯤꯅꯀꯣ ꯅꯕꯥꯅꯤ ꯁꯨꯃꯤꯟꯅꯔꯣ ꯑꯗꯨꯒꯅꯦ ꯍꯣꯔꯦꯟ ꯋꯥꯔꯛꯑꯀꯥꯟꯗꯅꯦ ꯁꯤꯒꯤ ꯆꯥꯛ ꯏꯟꯁꯥꯡꯁꯦ ꯆꯥꯃꯤꯟꯅꯧꯀꯣꯅ ꯍꯥꯏꯔꯒ ꯄꯤꯔꯛꯑꯦ ꯆꯥꯛ ꯏꯟꯁꯥꯡꯗꯣ ꯆꯥꯃꯤꯟꯅꯧꯀꯣ ꯀꯥꯎꯅꯤꯀꯣꯅ ꯍꯥꯏꯔꯒ ꯑꯃꯨꯛ ꯁꯨꯁꯤꯟꯅꯔꯛꯑꯦ ꯍꯣꯏ ꯏꯃꯥꯅ ꯍꯥꯏꯔꯒ ꯉꯁꯥꯏꯒꯤ ꯁꯟ ꯒꯥꯔꯤꯁꯤꯗꯩꯁꯤꯗ ꯃꯥꯒꯤ ꯄꯣꯠꯆꯥꯛ ꯃꯌꯥꯝꯗꯣ ꯍꯥꯞꯆꯜꯂꯒ ꯆꯥꯏꯒꯣꯝꯗꯣ ꯍꯥꯞꯆꯜꯂꯒ ꯂꯥꯛꯑꯦ ꯉꯁꯥꯏꯒꯤ ꯂꯩꯁꯅꯥꯁꯦ ꯂꯥꯛꯑꯦ ꯂꯧꯁꯤꯗꯩꯁꯤꯗꯀꯣ ꯑꯗꯒꯤ ꯃꯥꯅ ꯍꯦꯛ ꯊꯨꯡꯕꯒ ꯉꯁꯥꯏꯒꯤ ꯂꯤꯟꯒꯤ ꯅꯤꯡꯊꯧꯒꯤ ꯃꯆꯥꯅꯨꯄꯥꯗꯨꯁꯨ ꯂꯥꯛꯑꯒ ꯃꯕꯥꯅꯤꯁꯦ ꯈꯥꯎꯃꯤꯟꯅꯔꯦ ꯂꯤꯟꯒꯤ ꯅꯤꯡꯊꯧꯒꯤ ꯃꯆꯥꯅꯨꯄꯥꯗꯨꯗꯤ ꯃꯥꯗꯤ ꯁꯛꯇꯤ ꯆꯦꯟꯕꯅꯤꯅꯀꯣ ꯆꯠ ꯈꯥꯎꯕ ꯂꯣꯏꯔꯦ ꯌꯥꯝ ꯊꯨꯅꯀꯣ ꯑꯗꯒꯤꯗꯤ ꯈꯥꯎꯕ ꯍꯦꯛ ꯂꯣꯏꯕꯒ ꯃꯥꯅ ꯌꯩꯕ ꯈꯣꯠꯄ ꯂꯣꯏ ꯇꯧꯔꯦ ꯉꯁꯥꯏ ꯅꯨꯄꯥꯁꯤꯅ ꯌꯩꯕꯒꯁꯦ ꯂꯣꯏꯁꯤꯜꯂꯛꯑꯦ ꯑꯗꯒꯤꯗꯤ ꯐꯧꯁꯤꯡꯁꯦ ꯕꯣꯔꯥꯗ ꯍꯥꯞꯆꯟꯗꯅ ꯃꯣꯏꯒꯤ ꯁꯟ ꯒꯥꯔꯤꯗꯨꯗ ꯍꯥꯞꯀꯠꯇꯅꯀꯣ ꯑꯗꯨꯝ ꯂꯣꯏꯔꯦ ꯀꯥꯟꯗꯨꯗ ꯉꯁꯥꯏ ꯂꯩꯁꯅꯥꯁꯤꯅ ꯏꯕꯨꯡ ꯋꯥꯔꯝꯃꯅꯤ ꯏꯃꯥꯅꯅꯦ ꯏꯕꯥꯅꯤ ꯆꯥꯅꯅꯕ ꯆꯥꯛꯀ ꯏꯟꯁꯥꯡꯒ ꯄꯤꯔꯛꯏ
masi chaminarasi na hai khangba Leishana hoi hoi na haraga chaminare chak si saba horokpa jaisa masi sum hainaraktreba nupase lining thogi misan pase hainaraktreba sum ko Leishana ai si haksang se kainomi tawi nang hangragera ai ju hangrage na hai khangba kaidorage bung hai isa se inung nungai ti kok si chigli tawi na hai khangba ibunga pothabi giro na hai ai yarani ai pothara roi ge ai chatkrage na haraga ma se hale yam thuna adagi ti Leishana se ting yeng le hore kaidoro jano ni ibung se bona adagi ti ma so pai lai tamina hale ma singa sai ge pho me am duga ko hale halaga mama si da pau de tamme mana ima lo khaw ye bi loim lore do sai sak saro matung de ne ibung do makok si makok ngawi na hai adu ma ji yam thuna hangre ima yaraga di ima idalan tam tu sembiyu ba na hai khangbra adagi mama do na khange dana ma se taibang mi natre se alman haidore ibema nangna na hangai puliba pakhang do ma taibang mi nate imana ne hidak ama semaga ne chana thakna badu ne ma si taibang mirami na tabra na yenge na ina hidak ama hapkhibani nangna ga shu tawdraga ne ma na kokchi iba ko ngawri bado kaimtagi nate ma taibang mi natabagi ni na haire khambra adagi di Leishana se kappe adudi ima kamai tawraga phagani ne hai madi phararoi atum tam na siba hora ani na hai khambra kari no ima na tawbirisibo aina thawaina ta na nungsijaba misa adumani na hairaga ma se kappe mama gi makhong gi kolaga kappe ima yaraga di hidam ta sembiyu italan tam ta sembiyu na hairaga kappe khambra ibema adugi hitalang tha leite nang ima bo waroga nu na hai aina icha gi thawai kanning man kitana ne adugi hidak to semkhibani nang sauguni ima waroga nu na hai khambra adagi di nongalaga ma se sai gi nupa do lak prana chatle la amdre leiramdre ko adi ma se thawai nuaitre adagi ma se atopa khun da lei habadu da ma se khun do da chang dana hang dana ko ti Leishana sina ko ma se kana amta khangi na hairaktre adagi di numinini su ba saisa masak mata yamna phajaba nupa ma nupi imga lae khangba mogi ma Leishana gi mama ga mapa gi lenga oiga doba ani ma lae khangba laaga yum sibu Leishana hogi yum na tabra na hangi Leishana no mapa da tabak su lai ngai saisa mani kari haigi lengsin piro na haraga change ma ngasai gi nupa ga nupi ga se changaga ibema nahangai nang na thingnariba nupa do atei kana sunate ibani gi ichani aina ne lin mayam gi ningthoni aduga lin mayam gi maharani ni na haire ene khangba adu harakpati Leishana se ngakkhre khangba aikoi di lin lai oirabani na aikoi da taibang mi onba ngambagi sakti ma leibagi taibang mi olaga mana nang tabu kupsen sen aduna leijabani noma nang na lin namagi thawai kanbigi bado atei kana sunate aigi chaduni na hai khangba adagi di Leishana se ngakkhre adu harakpadagi di adu hojikti ne magi aroiba mikup haibadu yorai aroiba mikup yoro asi phawbadane mana nang tabu solaga dum lehawi na haibadagi Leishana se kappe khambra adagi di kapakpadagi di Leishana sinane mama ga mapa ga se ima pabung aiga maga luhongbagi ayabadu pinabiyu ima ai mana tana topa mi imta luhongba ngamoi sige ayaba sinta pinabiyu na hai khambra Leishana sina kappe mama ai makhong ko la kappe adagi di kappa se mapa se nuai ta mama se nuai hoi phare pema nangi wakhan adu yoraga dine hoi phare na haraga ma se lae ngasai gi lingi ning thausiga lingi maharani jiga pulap lak minare khambra lae mayum se kamai toge da lepak manung se sum changa ning thau kunung yam chao ne yam pajana lere me khambra sana lupa hira mani mukta me am ga lere ko adanga sai gi masanu pa se thar o maro o laga lere me khambra lil o laga lin choba mo o laga ana ba do khang ga lere me ba sai ja Leishana o bde se ma se mi on thori khambra mi on thoroga sudum o laga khang ga lere Leishana sina ibung aina lan kiba kibinga piu ko na chandi ke su khangjadabani ai giran ka su leitabani ai ibung bu yamna nungsi na haraga Leishana ai su nang bu yam nungsi tabu ai di aroiba mikup haibadu yorae nang ai gi thawai kan bi kibani aduna ai di nang shira pho adum nungsiraga leirani na hai khangwa sai gi nupasina adagi di mama pasina luhongbire khambra mogi lebak manungi yumdura dum luhongbire adigi luhongbiraga numi tare ni mu leiranga sai gi
ꯅꯨꯄꯥꯁꯦ ꯁꯤꯗꯣꯛꯈ꯭ꯔꯦꯕ ꯈꯪꯉꯕ ꯂꯩꯁꯅꯥꯁꯦ ꯀꯞꯄꯦ ꯌꯥꯕ ꯀꯞꯄꯦ ꯑꯗꯒꯤꯗꯤ ꯃꯃꯥꯒ ꯃꯄꯥꯒꯗꯨꯁꯨ ꯀꯞꯄꯦ ꯀꯟꯕ ꯉꯝꯗ꯭ꯔꯕꯅꯤꯅꯀꯣ ꯑꯗꯒꯤꯗꯤ ꯉꯁꯥꯏꯒꯤ ꯂꯤꯟꯒꯤ ꯅꯤꯡꯊꯧꯒ ꯃꯍꯥꯔꯥꯅꯤꯒꯤꯗꯨꯅ ꯍꯥꯏ ꯏꯕꯦꯝꯃ ꯑꯩꯈꯣꯏꯒꯤ ꯃꯔꯛꯇ ꯇꯤꯟꯕꯁꯦ ꯅꯨꯡꯉꯥꯏꯇꯦ ꯅꯪ ꯇꯥꯏꯕꯪ ꯃꯤꯒꯤ ꯃꯔꯛꯇ ꯑꯗꯨꯝ ꯇꯤꯜꯂꯨꯕꯅ ꯐꯅꯤ ꯏꯃꯥꯒ ꯄꯥꯕꯨꯡꯒꯒꯤ ꯁꯦꯕꯥ ꯇꯧꯔꯒ ꯑꯗꯨꯃꯥꯏꯅ ꯂꯩꯈꯤꯕꯅ ꯐꯗꯧ ꯃꯥꯜꯂꯤ ꯏꯕꯦꯝꯃꯅ ꯍꯥꯏ ꯑꯗꯩ ꯑꯍꯥꯟꯕꯗ ꯌꯥꯗꯦ ꯂꯩꯁꯅꯥꯁꯤꯅꯀꯣ ꯑꯗꯒꯤꯗꯤ ꯃꯃꯥꯒ ꯃꯄꯥꯒꯁꯤꯅ ꯍꯥꯏꯃꯟꯗꯅ ꯌꯥꯔꯦ ꯑꯗꯒꯤꯗꯤ ꯊꯤꯟꯕꯤꯔꯛꯑꯦ ꯈꯪꯕ꯭ꯔꯥ ꯗꯣꯂꯥꯏꯗ ꯁꯅꯥ ꯂꯨꯄꯥ ꯍꯤꯔꯥ ꯃꯅꯤ ꯃꯨꯛꯇꯥ ꯃꯌꯥꯝ ꯍꯥꯞꯄꯒ ꯊꯤꯟꯕꯤꯔꯛꯑꯦ ꯃꯥꯁꯦ ꯑꯗꯒꯤꯗꯤ ꯃꯌꯥꯝꯁꯤ ꯌꯦꯡꯅꯔꯦ ꯈꯪꯕ꯭ꯔꯥ ꯃꯤꯈꯩꯁꯦ ꯂꯣꯏ ꯌꯦꯡꯅꯕꯤꯅꯦꯕ ꯃꯥꯁꯦ ꯑꯗꯒꯤꯗꯤ ꯃꯌꯥꯝꯁꯤꯁꯨ ꯈꯪꯅꯔꯒ ꯋꯥ ꯃꯌꯥꯝ ꯂꯥꯎꯅ ꯂꯩꯔꯝꯃꯦ ꯃꯥꯗꯤ ꯂꯤꯟꯗ ꯃꯌꯨꯝ ꯄꯥꯟꯕꯅꯤ ꯑꯅ ꯍꯥꯏꯗꯅꯀꯣ ꯑꯗꯒꯤꯗꯤ ꯉꯁꯥꯏꯒꯤ ꯂꯤꯟꯒꯤ ꯅꯤꯡꯊꯧꯒ ꯂꯤꯟꯒꯤ ꯃꯍꯥꯔꯥꯅꯤꯒꯤꯗꯨꯅ ꯊꯝꯕꯤꯔꯝꯃꯦ ꯑꯗꯩ ꯁꯅꯥ ꯂꯨꯄꯥ ꯍꯤꯔꯥ ꯃꯅꯤ ꯃꯨꯛꯇꯥ ꯃꯌꯥꯝꯁꯨ ꯊꯝꯕꯤꯔꯝꯃꯦ ꯈꯪꯕ꯭ꯔꯥ ꯑꯗꯒꯤ ꯃꯣꯏ ꯃꯌꯨꯝꯁꯦ ꯅꯨꯡꯉꯥꯏ ꯌꯥꯏꯐꯅ ꯂꯩꯈ꯭ꯔꯦꯕ ꯈꯪꯕ꯭ꯔꯥ ꯃꯌꯥꯝꯁꯤꯗꯒꯤ ꯃꯣꯏꯒꯤ ꯏꯃꯨꯡꯁꯤꯗ ꯅꯨꯡꯉꯥꯏꯗꯅ ꯌꯨꯝꯒꯁꯦ ꯃꯄꯥꯕꯨꯡꯒꯁꯦ ꯁꯦꯟꯅꯅꯕ ꯃꯤ ꯃꯅꯥꯏ ꯃꯌꯥꯝꯒ ꯊꯝꯗꯅꯀꯣ ꯅꯨꯡꯉꯥꯏ ꯌꯥꯏꯐꯅ ꯂꯩꯈ꯭ꯔꯦ ꯑꯗꯒꯤꯗꯤ ꯁꯣꯝꯗ ꯉꯁꯥꯏꯒꯤ ꯃꯣꯏꯒꯤ ꯌꯨꯝꯊꯪꯅꯕ ꯃꯆꯤꯟ ꯃꯅꯥꯎ 9 ꯂꯩꯕ ꯑꯇꯣꯝꯕꯤꯗꯨꯅ ꯃꯆꯥꯅꯨꯄꯤ ꯃꯕꯨ ꯐꯠꯇꯕꯤ ꯑꯃ ꯂꯩꯕꯗꯣ ꯃꯣꯏꯁꯨ ꯀꯂꯛꯇꯅꯀꯣ ꯃꯣꯏꯒꯤ ꯌꯨꯝꯊꯪꯅꯕꯗꯨꯅ ꯀꯂꯛꯇꯅ ꯃꯣꯏ ꯃꯆꯤꯟ ꯃꯅꯥꯎ 9ꯗꯨꯒꯤ ꯃꯌꯨꯝꯗꯨꯅ ꯀꯂꯛꯇꯅ ꯃꯥꯁꯦ ꯀꯃꯥꯏꯅ ꯇꯧꯒꯦꯗ ꯃꯣꯏ ꯃꯕꯨꯡ 9ꯁꯤꯅ ꯍꯥꯏ ꯌꯦꯡꯉꯣ ꯃꯤꯗꯤ ꯂꯤꯟꯅ ꯃꯌꯨꯝ ꯄꯥꯟꯗꯅꯅꯦ ꯏꯅꯥꯛ ꯈꯨꯟꯈ꯭ರೆ ꯑꯩꯈꯣꯏꯅ ꯁꯨꯝ ꯋꯥ ꯂꯩꯔꯦ ꯑꯗꯨ ꯅꯪꯁꯨꯅꯦ ꯂꯤꯟꯅ ꯃꯌꯨꯝ ꯄꯥꯟꯒꯗꯧꯅꯤꯅ ꯍꯥꯏꯔꯒ ꯉꯁꯥꯏꯒꯤ ꯃꯣꯏ ꯃꯕꯨꯡ 9ꯁꯤꯅ ꯅꯣꯡꯃꯝꯗꯤ ꯂꯤꯟꯁꯦ ꯊꯤꯔꯦ ꯀꯣꯏꯊꯤ ꯊꯤꯔꯒ ꯂꯥꯏꯔꯦꯟ ꯑꯆꯧꯕ ꯑꯃ ꯐꯪꯉꯦꯅꯦ ꯈꯪꯕ꯭ꯔꯥ ꯂꯥꯏꯔꯦꯟ ꯑꯆꯧꯕ ꯑꯃ ꯐꯪꯉ ꯐꯥꯔ ꯄꯨꯔꯛꯑꯦ ꯈꯪꯕ꯭ꯔꯥ ꯉꯁꯥꯏꯒꯤ ꯃꯆꯥꯅꯨꯄꯤꯗꯨꯅꯗꯤ ꯀꯞꯄꯦ ꯌꯥꯗꯦ ꯈꯪꯕ꯭ꯔꯥ ꯑꯩ ꯉꯝꯃꯣꯏꯅ ꯍꯥꯏ ꯀꯣꯏꯆꯦꯟ ꯆꯦꯜꯂꯤ ꯀꯔꯤ ꯌꯥꯗꯕ ꯌꯥꯔꯣꯏꯅ ꯍꯥꯏꯔꯒ ꯂꯨꯍꯣꯡꯊꯣꯛꯄꯤꯔꯒ ꯉꯁꯥꯏ ꯀꯥ ꯃꯅꯨꯡ ꯑꯃꯗ ꯁꯣ ꯂꯣꯟꯁꯤꯜꯂꯒ ꯊꯝꯈ꯭ꯔꯦ ꯈꯪꯕ꯭ꯔꯥ ꯅꯨꯃꯤꯠ 9ꯅꯤꯃꯨꯛ ꯈꯪꯉꯕ ꯑꯗꯒꯤꯗꯤ ꯅꯨꯃꯤꯠ 9ꯅꯤ ꯁꯨꯔꯀꯥꯟꯗ ꯊꯣꯡ ꯍꯥꯡꯇꯣꯛꯑ ꯌꯦꯡꯉꯨꯔꯀꯥꯟꯗꯗꯤ ꯃꯆꯥꯅꯨꯄꯤꯗꯨ ꯆꯥꯊꯣꯛꯈ꯭ರೆ ꯈꯪꯕ꯭ꯔꯥ ꯂꯥꯏꯔꯦꯟꯗꯨꯁꯨ ꯂꯩꯔꯝꯗ꯭ꯔꯦ ꯃꯆꯥꯅꯨꯄꯤꯗꯨ ꯆꯥꯊꯣꯛꯑꯒ ꯑꯗꯨꯅ ꯌꯦꯡꯉꯣ ꯃꯤꯒꯤ ꯐꯠꯇꯅꯕ ꯁꯤꯜꯂꯝꯕ ꯉꯁꯥꯏꯒꯤ ꯅꯨꯄꯤꯗꯣ ꯂꯤꯟꯒꯤ ꯃꯈ꯭ꯌꯥꯠꯇ ꯇꯥꯔ ꯁꯤꯔꯦ ꯊꯋꯥꯏ ꯊꯥꯗꯣꯛꯈ꯭ꯔꯦ ꯑꯗꯒꯤ ꯀꯟꯅ ꯍꯣꯠꯅꯖꯕ ꯂꯩꯁꯅꯥ ꯍꯣꯏꯅꯅꯦ ꯅꯨꯡꯉꯥꯏ ꯌꯥꯏꯐꯅ ꯄꯥꯟꯈ꯭ꯔꯦ